Morning, morning. ꯑꯩꯈꯣꯏꯅ ꯇꯥꯕꯗ ꯂꯣꯡꯒꯥꯈꯤꯕꯒꯤ ꯃꯔꯨꯑꯣꯏꯕ ꯃꯔꯝꯗꯤ ꯅꯨꯃꯤꯠꯇꯨꯗ ꯕ꯭ꯔꯤꯇꯤꯁꯀ ꯑꯋꯥ ꯂꯩꯄꯥꯛꯀ ꯏꯟꯅꯕ ꯑꯦꯒ꯭ꯔꯤꯃꯦꯟ ꯑꯃꯒꯤ ꯃꯇꯨꯡ ꯏꯟꯅ ꯃꯅꯤꯄꯨꯔꯒꯤ ꯑꯣꯏꯔꯛꯄ ꯀꯕꯣ ꯚꯦꯂꯤ, ꯑꯩꯈꯣꯏꯅ ꯀꯕꯣ ꯇꯝꯄꯥꯛ ꯍꯥꯏꯔꯒꯁꯨ ꯈꯪꯅꯩ, ꯑꯗꯨꯒ ꯀꯤꯌꯥꯝꯄꯣꯛ ꯂꯝꯖꯥꯎ ꯍꯥꯏꯔꯒꯁꯨ ꯈꯪꯅꯩ꯫ ꯍꯥꯏꯔꯤꯕ ꯀꯕꯣ ꯇꯝꯄꯥꯛ, ꯍꯧꯖꯤꯛ ꯍꯧꯖꯤꯛ ꯃꯅꯤꯄꯨꯔ ꯍꯥꯏꯅ ꯂꯩꯔꯤꯕ ꯁ꯭ꯇꯦꯠ ꯑꯁꯤꯒꯤ ꯑꯦꯔꯤꯌꯥꯒ, ꯇꯦꯔꯤꯇꯣꯔꯤꯌꯦꯜ ꯑꯦꯔꯤꯌꯥꯒ ꯆꯥꯎꯔꯥꯛꯅ ꯃꯥꯟꯅꯕ 22,210 ꯁ꯭ꯀ꯭ꯋꯥꯔ ꯃꯥꯏꯜꯁꯀꯤ ꯄꯥꯛ ꯆꯥꯎꯕ ꯂꯝ ꯑꯁꯤ ꯃꯅꯤꯄꯨꯔꯒꯤ ꯅꯤꯡꯊꯧꯒꯤ ꯃꯋꯥ ꯑꯝꯇ ꯇꯥꯗꯅ ꯕ꯭ꯔꯤꯇꯤꯁ ꯂꯩꯉꯥꯛꯅ ꯑꯋꯥꯒꯤ ꯅꯤꯡꯊꯧꯗ ꯁꯥꯟꯗꯣꯛꯈꯤꯕ ꯅꯨꯃꯤꯠꯇꯨ ꯉꯁꯤꯅꯤ꯫ ꯃꯁꯤ ꯑꯩꯈꯣꯏꯒꯤ ꯍꯤꯁꯇ꯭ꯔꯤꯗ, ꯑꯩꯈꯣꯏ ꯂꯤꯡꯂꯝꯆꯠꯇ ꯃꯄꯥꯟꯒꯤ ꯂꯩꯄꯥꯛꯁꯤꯡꯅ ꯃꯅꯤꯄꯨꯔꯒꯤ ꯅꯤꯡꯇꯝꯕ ꯃꯅꯤꯄꯨꯔꯒꯤ ꯂꯩꯉꯥꯛ ꯋꯥꯌꯦꯜꯗ ꯈꯨꯠ ꯊꯤꯡꯖꯤꯜꯂꯛꯄ ꯍꯧꯈꯤꯕꯒꯤ ꯑꯗꯨꯒꯨꯝꯕ ꯀꯩꯅꯣꯅꯤ꯫ ꯃꯁꯤ ꯃꯃꯥꯡꯗ, 1834ꯒꯤ ꯃꯃꯥꯡꯗ ꯆꯍꯤ 7 ꯈꯨꯟꯇꯥꯛꯄ ꯃꯇꯝꯗ ꯀꯁꯥꯔꯂꯣꯝꯗ ꯆꯦꯜꯂꯒ ꯂꯩꯈꯤꯕ, ꯉꯁꯤ ꯃꯐꯝꯁꯤꯗ ꯅꯣꯡꯒꯥꯈꯤꯕ ꯅꯤꯡꯊꯧ ꯒꯝꯚꯤꯔ ꯁꯤꯡ, ꯃꯆꯤꯟ ꯃꯅꯥꯎ ꯅꯔꯁꯤꯡꯒꯤ ꯁꯤ ꯂꯩꯔꯦ꯫ ꯂꯣꯏꯅꯅ ꯑꯇꯩꯅ ꯆꯦꯟꯈ꯭ꯔꯒ ꯃꯅꯤꯄꯨꯔ ꯃꯅꯨꯡꯗ ꯑꯋꯥꯒ ꯂꯥꯟꯊꯦꯡꯅꯍꯧꯕ ꯑꯗꯨꯒꯨꯝꯕ ꯃꯤꯁꯛ ꯏꯔꯥꯆꯟꯗ꯭ꯔ, ꯃꯈꯣꯏ ꯃꯌꯥꯝꯗꯨꯒꯤ ꯃꯍꯩꯅ ꯉꯁꯤ ꯑꯩꯈꯣꯏ ꯃꯅꯤꯄꯨꯔꯒꯤ ꯅꯤꯡꯇꯝꯕ ꯑꯃꯨꯛ ꯍꯟꯅ ꯍꯟꯖꯤꯜꯂꯛꯈꯤ꯫ ꯑꯗꯨꯕꯨ ꯕ꯭ꯔꯤꯇꯤꯁꯀꯤ ꯃꯇꯦꯡ ꯂꯧꯔꯒ ꯍꯟꯖꯤꯜꯂꯛꯄ ꯅꯤꯡꯇꯝꯕ ꯑꯣꯏꯈꯤꯕ ꯃꯔꯝꯅ, ꯃꯗꯨꯒꯤ ꯃꯇꯨꯡ ꯇꯥꯔꯛꯄꯗ 1826ꯇ ꯇꯥꯟꯊꯣꯛꯈ꯭ꯔꯦ ꯑꯋꯥ, ꯑꯗꯨꯒ ꯇ꯭ꯔꯤꯇꯤ ꯑꯣꯐ ꯌꯥꯟꯗꯥꯕꯨ ꯑꯣꯏꯅ ꯂꯥꯟꯗꯨ ꯂꯣꯏꯁꯤꯟꯕꯒꯤ ꯕ꯭ꯔꯤꯇꯤꯁꯀ ꯑꯋꯥꯒ ꯏꯟꯅꯈꯤꯕ ꯌꯥꯅꯆꯦ ꯑꯗꯨꯗ ꯃꯅꯤꯄꯨꯔ ꯅꯤꯡꯊꯧ ꯌꯥꯎꯈꯤꯗꯦ, ꯌꯥꯎꯍꯟꯈꯤꯗꯦ꯫ ꯑꯗꯨꯕꯨ ꯃꯅꯤꯄꯨꯔꯒꯤ ꯅꯤꯡꯇꯝꯕꯗꯤ ꯑꯋꯥ ꯂꯩꯄꯥꯛꯅ ꯔꯤꯀꯛꯅꯥꯏꯖ ꯇꯧꯏ ꯍꯥꯏꯗꯅ ꯃꯗꯨꯗꯒꯤ ꯂꯩꯔꯛꯈꯤ꯫ ꯃꯗꯨꯒꯤ ꯃꯇꯝꯗꯨꯗꯒꯤ ꯀꯕꯣ ꯇꯝꯄꯥꯛ ꯑꯁꯤ 1834ꯗ ꯑꯋꯥꯕꯨ ꯊꯦꯝꯖꯅꯕ ꯍꯣꯠꯅꯕꯗ ꯕ꯭ꯔꯤꯇꯤꯁꯅ ꯁꯥꯟꯗꯣꯛꯈꯤꯕꯗꯣ, 1947ꯗ ꯕ꯭ꯔꯤꯇꯤꯁ ꯆꯠꯈ꯭ꯔꯦ, 47ꯗꯒꯤ 49 ꯐꯥꯎꯒꯤ ꯃꯔꯛꯀꯤ ꯃꯇꯝ ꯑꯗꯨ ꯐꯥꯎꯗ ꯀꯕꯣ ꯇꯝꯄꯥꯛ ꯁꯟꯗꯣꯛꯄꯒꯤ ꯊꯥ ꯈꯨꯗꯤꯡꯒꯤ ꯁꯅꯥ ꯃꯌꯦꯛ, ꯁꯅꯥꯒꯤ ꯄꯩꯁꯥ ꯃꯌꯦꯛꯀꯣ, ꯁꯤꯀꯥ ꯔꯨꯄꯤꯁ 500, 500 ꯃꯅꯤꯄꯨꯔꯗ ꯄꯤꯔꯝꯃꯤ ꯕ꯭ꯔꯤꯇꯤꯁ ꯒꯚꯔꯟꯃꯦꯟꯠꯅ꯫ ꯃꯗꯨ 1949ꯗ ꯏꯟꯗꯤꯌꯥꯅ ꯑꯃꯨꯛ ꯃꯅꯤꯄꯨꯔꯁꯤ ꯂꯧꯁꯤꯟꯈ꯭ꯔ ꯃꯇꯨꯡꯗ ꯏꯟꯗꯤꯌꯥ ꯒꯚꯔꯟꯃꯦꯟꯠꯅꯁꯨ 1953 ꯐꯥꯎꯕ ꯄꯤꯔꯝꯃꯤ ꯃꯗꯨꯒꯤꯗꯣ꯫ 53ꯗꯗꯤ ꯏꯟꯗꯤꯌꯥꯒꯤ ꯑꯍꯥꯟꯕ ꯄ꯭ꯔꯥꯏꯝ ꯃꯤꯅꯤꯁꯇꯔ ꯅꯦꯍꯔꯨ ꯑꯃꯗꯤ ꯃꯇꯝꯗꯨꯒꯤ ꯑꯋꯥꯒꯤ ꯄ꯭ꯔꯥꯏꯝ ꯃꯤꯅꯤꯁꯇꯔ ꯎ ꯅꯨ, ꯃꯗꯨꯗ ꯅꯦꯍꯔꯨꯒꯤ ꯃꯆꯥꯅꯨꯄꯤ ꯏꯟꯗꯤꯔꯥ ꯒꯥꯟꯙꯤꯁꯨ ꯂꯣꯏꯅꯔꯛꯈꯤ꯫ ꯃꯣꯏ ꯂꯥꯛꯑꯒ ꯃꯅꯤꯄꯨꯔꯒꯤ ꯅꯤꯡꯊꯧ ꯕꯣꯙꯆꯟꯗ꯭ꯔꯗ ꯊꯦꯝꯃꯒ ꯀꯕꯣ ꯇꯝꯄꯥꯛꯁꯦ ꯑꯋꯥ ꯂꯩꯄꯥꯛꯀ ꯏꯟꯗꯤꯌꯥꯒ ꯑꯐꯕ ꯃꯔꯤ ꯄꯨꯔꯛꯅꯅꯕ ꯃꯈꯣꯏꯗ ꯄꯤꯊꯣꯛꯈ꯭ꯔꯁꯤ꯫ ꯃꯁꯤ ꯀꯥꯟꯅꯗꯕ ꯂꯝꯂꯦꯝꯅꯤ, ꯎꯃꯪ ꯉꯥꯛꯇꯅꯤ, ꯃꯁꯤꯗꯒꯤ ꯊꯣꯏꯗꯣꯛ ꯍꯦꯟꯗꯣꯛꯅ ꯀꯥꯟꯅꯕ ꯐꯪꯅꯤꯡꯉꯥꯏ ꯂꯩꯇꯦ ꯍꯥꯏꯔꯒ ꯄꯤꯊꯣꯛꯈꯤꯕ꯫ ꯄꯤꯊꯣꯛꯈꯤꯕꯗꯨ ꯃꯇꯝꯗꯨꯒꯤ ꯃꯗꯨꯒꯤ ꯑꯦꯒ꯭ꯔꯤꯃꯦꯟꯠ ꯑꯗꯨ ꯏꯟꯗꯤꯌꯥꯒꯤ ꯄꯥꯔꯂꯥꯃꯦꯟꯠꯅ ꯔꯦꯇꯤꯐꯥꯏ ꯇꯧꯕ꯭ꯔꯥ ꯇꯧꯗꯕ꯭ꯔꯥ ꯍꯥꯏꯕꯁꯦ ꯑꯩꯈꯣꯏ ꯃꯗꯨꯒꯤ ꯗꯣꯀꯨꯃꯦꯟꯠꯁ ꯎꯕ ꯐꯪꯗꯦ ꯉꯁꯤ ꯐꯥꯎꯕꯗ꯫ ꯃꯁꯤꯒꯤ ꯆꯌꯦꯠꯅꯕꯁꯤ ꯂꯩ꯫ ꯃꯁꯤꯅ ꯑꯩꯈꯣꯏ ꯂꯤꯛ ꯂꯝꯆꯠꯇ ꯊꯣꯛꯈꯤꯕ ꯑꯗꯨꯒꯨꯝꯕ ꯊꯧꯗꯣꯛ ꯋꯥꯊꯣꯛꯁꯤꯡ ꯑꯗꯣ ꯉꯁꯤꯒꯤ ꯃꯤꯔꯣꯟꯅꯁꯨ ꯅꯤꯡꯁꯤꯡꯐꯝ ꯊꯣꯛꯏ꯫ ꯑꯩꯈꯣꯏꯒꯤ ꯏꯄꯥ ꯏꯄꯨꯁꯤꯡ, ꯃꯈꯣꯏꯅ ꯑꯩꯈꯣꯏ ꯉꯝꯈꯩꯁꯤ ꯀꯗꯥꯏ ꯐꯥꯎꯕ ꯁꯟꯗꯣꯛꯑꯝꯃꯤ, ꯉꯝꯈꯩ ꯉꯥꯛꯅꯕ ꯍꯣꯠꯅꯕꯗ ꯊꯋꯥꯏꯅ ꯄꯣꯟꯊꯥ ꯄꯤꯈꯤꯕꯗꯣ ꯑꯩꯈꯣꯏ ꯅꯤꯡꯁꯤꯡꯐꯝ ꯊꯣꯛꯏ꯫ ꯉꯁꯤ ꯑꯩꯅ ꯃꯐꯝꯁꯤ ꯂꯥꯛꯑꯒ ꯑꯩꯈꯣꯏ ꯏꯄꯥ ꯏꯄꯨꯁꯤꯡꯒꯤ ꯃꯐꯝꯁꯤꯗ ꯈꯖꯤꯛꯇꯪ ꯋꯥꯈꯜ ꯈꯟꯊꯕꯒꯤ ꯃꯇꯝ ꯑꯃ ꯐꯪꯕꯁꯦ ꯑꯩꯉꯣꯟꯗ ꯌꯥꯝ ꯅꯨꯡꯉꯥꯏꯕ ꯄꯣꯛꯏ꯫ ꯃꯁꯤ 9 ꯖꯅꯋꯥꯔꯤ ꯍꯥꯏꯁꯦ ꯑꯩꯈꯣꯏꯒꯤ ꯍꯤꯁꯇ꯭ꯔꯤꯗ ꯇꯨꯡ ꯀꯣꯏꯅ ꯂꯩꯍꯧꯔꯒꯗꯕ ꯑꯗꯨꯒꯨꯝꯕ ꯊꯧꯗꯣꯛ ꯑꯃꯅꯦꯅ ꯈꯜꯂꯤ꯫ ꯃꯗꯨꯒ ꯂꯣꯏꯅꯅ ꯑꯋꯥ ꯂꯥꯟ ꯃꯇꯝꯗ ꯊꯋꯥꯏ ꯀꯠꯈꯤꯕ ꯑꯩꯈꯣꯏ ꯑꯊꯧꯕ ꯃꯌꯥꯝ, ꯅꯤꯡꯊꯤ ꯇꯨꯔꯦꯟ ꯌꯧꯅ ꯑꯋꯥ ꯂꯥꯟꯃꯤ ꯇꯛꯈꯥꯏꯔꯨꯕ ꯑꯗꯨꯒꯨꯝꯕ ꯍꯤꯁꯇ꯭ꯔꯤꯗꯣ ꯑꯩꯈꯣꯏ ꯅꯤꯡꯁꯤꯡ ꯑꯗꯨ ꯋꯥꯍꯟꯊꯣꯛ ꯂꯩꯕꯅꯤ ꯍꯥꯏꯅ ꯈꯜꯂꯤ꯫ ꯑꯐꯕ ꯋꯥꯍꯪꯅꯤ, ꯍꯪꯅꯤꯡꯉꯥꯏ ꯑꯣꯏꯕ ꯋꯥꯍꯪꯅꯤ꯫ ꯑꯩꯈꯣꯏ ꯍꯤꯡꯉꯤ, ꯁꯣꯔ ꯍꯣꯜꯂꯤꯗꯅ, ꯅꯠꯇ꯭ꯔꯥ? ꯂꯝꯕꯤ ꯄꯥꯛꯊꯣꯔꯛꯏ, ꯒꯥꯔꯤ ꯑꯅꯧ ꯑꯅꯧꯕ ꯆꯦꯜꯂꯤ, ꯑꯅꯧ ꯑꯅꯧꯕ ꯄꯣꯠꯊꯣꯛ ꯃꯌꯥꯝ ꯑꯃ, ꯑꯔꯪ ꯑꯔꯥꯛ ꯃꯌꯥꯝ ꯑꯃ ꯌꯧꯁꯤꯜꯂꯛꯏ ꯀꯣ꯫ ꯍꯥꯏꯕꯗꯤ ꯁꯦꯟꯖꯥꯎ ꯄꯥꯏꯕ ꯃꯌꯥꯝꯗꯤ, ꯑꯔꯪ ꯑꯔꯥꯛ ꯃꯌꯥꯝꯗꯨꯅ ꯑꯩꯈꯣꯏꯒꯤ ꯃꯤꯆꯝ ꯃꯌꯥꯝꯗꯤ, ꯃꯅꯤꯄꯨꯔꯒꯤ 80%ꯇꯤ ꯁꯦꯟꯊꯣꯛ ꯂꯝꯕꯤ ꯌꯥꯝꯅ ꯂꯩꯇꯕ, ꯂꯥꯏꯔꯕꯒꯤ, ꯁꯣꯔꯤ, ꯄꯟꯈꯩ ꯃꯈꯥꯗ ꯂꯩꯕ ꯃꯤꯅ ꯑꯌꯥꯝꯕꯅꯤ꯫ ꯑꯗꯨ ꯃꯌꯥꯝꯁꯦ ꯑꯩꯈꯣꯏ ꯒꯥꯔꯤ ꯑꯔꯪ ꯑꯔꯥꯛ ꯃꯌꯥꯝ, ꯑꯗꯒꯤ ꯀꯩꯅꯣ ꯑꯐ ꯑꯐꯕ ꯐꯤꯖꯦꯠ ꯐꯤꯔꯣꯜ ꯌꯣꯜꯂꯤꯕ, ꯕ꯭ꯔꯥꯟꯗꯦꯗ ꯀꯩꯅꯣ ꯃꯌꯥꯝ ꯌꯣꯜꯂꯤꯕꯁꯦ ꯑꯩꯈꯣꯏ ꯃꯤꯆꯝ ꯃꯌꯥꯝ, ꯂꯥꯏꯔꯕ ꯃꯤꯗꯤ ꯁꯦꯠꯄ ꯐꯪꯗꯦ꯫ ꯍꯥꯏꯗꯤ ꯆꯥꯎꯈꯠꯂꯦꯅ ꯃꯄꯥꯟ ꯊꯣꯡꯗ ꯎꯔꯒꯁꯨ ꯅꯤꯡꯇꯝꯕꯒꯤ ꯑꯗꯨꯒꯨꯝꯕ ꯄꯨꯟꯁꯤꯔꯣꯜ ꯑꯃꯗ ꯍꯤꯡꯉꯦ ꯍꯥꯏꯅ ꯂꯧꯔꯒꯁꯨ ꯑꯩꯈꯣꯏ ꯑꯁꯤ ꯇꯁꯦꯡꯅꯗꯤ ꯅꯤꯡꯇꯝꯕꯗꯤ ꯌꯥꯝ ꯑꯗꯨꯒꯨꯝꯕ ꯐꯨꯔꯨꯞꯇꯤ ꯑꯣꯏꯗ꯭ꯔꯦ ꯍꯥꯏꯇꯥꯔꯦ꯫ ꯑꯩ ꯋꯥꯈꯜꯗ ꯅꯤꯡꯇꯝꯕ ꯍꯥꯏꯁꯦ ꯂꯩꯄꯥꯛ ꯑꯃ ꯅꯤꯡꯇꯝꯃꯦꯅ ꯂꯥꯎꯊꯣꯛꯄ ꯈꯛꯇꯅ ꯌꯥꯗꯦꯕ꯫ ꯈ꯭ꯋꯥꯏꯗꯒꯤ ꯅꯤꯡꯇꯝꯕꯒꯤ ꯈ꯭ꯋꯥꯏꯗꯒꯤ ꯃꯔꯨꯑꯣꯏꯕ ꯋꯥꯍꯟꯊꯣꯛꯇꯤ ꯃꯥꯒꯤ ꯂꯩꯄꯥꯛꯇꯨ ꯂꯩꯔꯤꯕ ꯃꯤꯌꯥꯝꯗꯨꯗ ꯅꯨꯡꯉꯥꯏ ꯌꯥꯏꯐꯕ ꯄꯨꯟꯁꯤꯔꯣꯜ ꯑꯃ ꯄꯤꯕ, ꯏꯪꯅ ꯇꯞꯅ ꯅꯦ ꯇꯥꯅ ꯍꯤꯡꯕ ꯉꯝꯕ ꯄꯨꯟꯁꯤꯔꯣꯜ ꯑꯃ ꯁꯦꯝꯒꯠꯄꯅꯦ꯫ ꯂꯣꯏꯅꯅ ꯍꯦꯟꯅ ꯃꯔꯨꯑꯣꯏꯕ ꯋꯥꯐꯝꯗꯤ ꯑꯩꯈꯣꯏ ꯀꯟꯇꯦꯛꯁꯇꯗꯤ ꯐꯨꯔꯨꯞꯀꯤ ꯁꯛꯇꯝ ꯉꯥꯛꯅ, ꯐꯨꯔꯨꯞꯀꯤ ꯏꯀꯥꯏ ꯈꯨꯝꯅꯕ ꯉꯥꯛꯅ ꯍꯤꯡꯕ ꯉꯝꯕ ꯑꯗꯨꯅꯦ ꯑꯩꯈꯣꯏ꯫ ꯉꯁꯤꯗꯤ ꯑꯅꯤꯃꯛꯁꯦ ꯑꯩꯈꯣꯏꯗ ꯑꯣꯏꯗꯦꯕ꯫ ꯑꯩꯈꯣꯏ ꯐꯨꯔꯨꯞꯀꯤ ꯁꯛꯇꯝ ꯀꯩꯗꯧꯔꯦ ꯃꯌꯥꯝꯅ ꯍꯦꯟꯅ ꯈꯪꯉꯦ꯫ ꯃꯤꯇꯣꯞ ꯃꯌꯥꯝ ꯑꯃ ꯍꯥꯏꯖꯤꯜꯂꯛꯄꯗꯒꯤ ꯉꯁꯤꯗꯤ ꯃꯤ ꯂꯥꯈ 30ꯁꯨ ꯐꯥꯗꯕ, ꯑꯩ ꯃꯃꯥꯡꯗ ꯍꯥꯏꯈꯤꯕ, ꯃꯤ ꯂꯥꯈ 30ꯁꯨ ꯐꯥꯗꯕ ꯑꯩꯈꯣꯏꯒꯤ ꯄꯣꯄꯨꯂꯦꯁꯟꯁꯤꯗ ꯃꯤ ꯂꯥꯈ 8ꯃꯨꯛ ꯃꯤꯇꯣꯞ ꯑꯣꯏꯁꯤꯜꯂꯛꯄꯗ ꯑꯣꯜꯔꯦꯗꯤ ꯑꯄꯤꯛꯄ ꯐꯨꯔꯨꯞꯁꯤꯡ, ꯅꯥꯒꯥꯁꯤꯡ, ꯑꯇꯩ ꯀꯨꯀꯤꯁꯤꯡ ꯃꯥꯏꯅꯣꯔꯤꯇꯤ ꯑꯣꯏꯔꯝꯃꯦ꯫ ꯑꯃꯁꯨꯡ ꯑꯃꯔꯣꯝꯗꯀꯣ, ꯃꯩꯇꯩꯁꯤꯡꯁꯨ ꯃꯥꯏꯅꯣꯔꯤꯇꯤ ꯑꯣꯏꯒꯗꯕ ꯀꯨꯏꯗ꯭ꯔꯦ꯫ ꯌꯥꯝ ꯁꯦꯡꯅ ꯍꯥꯏꯔꯕꯗ ꯇꯝꯄꯥꯛꯁꯤꯗꯩꯗ ꯐꯨꯖꯤꯜꯂꯛꯏꯕ ꯃꯤꯇꯣꯞꯁꯤꯡꯒꯤ ꯀꯩꯅꯣꯁꯤꯗꯤ ꯑꯀꯤꯕ ꯐꯪꯕꯅꯤ꯫ ꯍꯧꯖꯤꯛꯁꯤ ꯏꯟꯗꯤꯌꯥꯗꯒꯤ ꯍꯥꯏꯖꯤꯜꯂꯛꯄ, ꯏꯟꯗꯤꯌꯥ ꯐꯥꯎꯔꯒ ꯍꯥꯏꯖꯤꯜꯂꯛꯄ ꯀꯣ, ꯑꯗꯒꯤ ꯁꯣꯝꯗ ꯔꯤꯁꯦꯟ ꯐꯦꯅꯣꯃꯦꯅꯥ ꯆꯍꯤ 15, 20ꯁꯤ ꯃꯅꯨꯡꯗ ꯑꯋꯥꯡ ꯂꯩꯄꯥꯛꯇꯒꯤꯁꯨ ꯃꯌꯥꯝ ꯑꯃ ꯍꯥꯏꯖꯤꯜꯂꯛꯑꯦ ꯑꯩꯈꯣꯏ ꯆꯤꯡꯒꯤ ꯑꯀꯣꯏꯕ ꯁꯩꯁꯤꯗ ꯀꯣ, ꯃꯈꯣꯏꯒꯤ ꯃꯔꯤ ꯃꯇꯥ ꯑꯃ, ꯃꯆꯥ ꯃꯅꯥꯎꯁꯤꯡꯕꯨꯗꯤ ꯁꯣꯝꯗꯁꯨ ꯂꯩꯕ꯫ ꯑꯗꯨꯕꯨ ꯍꯧꯖꯤꯛꯀꯤ ꯀꯟꯇꯦꯛꯁꯇꯗꯤ ꯃꯤꯇꯣꯞ ꯑꯣꯏꯕ ꯍꯥꯏꯇꯥꯔꯦ ꯀꯣ꯫ ꯍꯥꯏꯗꯤ ꯂꯩꯄꯥꯛꯀꯤ ꯏꯟꯇꯔꯅꯦꯁꯅꯦꯜ ꯕꯥꯎꯟꯗꯔꯤ ꯑꯃꯅ ꯈꯥꯈ꯭ꯔꯕ ꯋꯥꯡ ꯋꯥꯡꯗ ꯂꯩꯕ ꯃꯆꯤꯟ ꯃꯅꯥꯎ ꯑꯣꯏꯕ ꯐꯨꯔꯨꯞꯁꯤꯡꯁꯨ ꯂꯩꯄꯥꯛꯀꯤ ꯏꯟꯇꯔꯅꯦꯁꯅꯦꯜ ꯂꯣꯒꯤ ꯆꯠꯅꯕꯤꯒꯤ ꯃꯇꯨꯡ ꯏꯟꯅ ꯃꯗꯨꯒꯤ ꯃꯤꯇꯣꯞꯅꯤ ꯅꯠꯇꯦ ꯍꯥꯏꯕ ꯂꯩꯅꯩꯗꯅ, ꯃꯗꯨꯒꯨꯝꯕꯁꯤꯡ ꯑꯁꯦ ꯑꯩꯈꯣꯏ ꯁꯤꯗꯗꯤ ꯂꯩꯇꯕ꯫ ꯃꯁꯤ ꯑꯩꯈꯣꯏꯒꯤ ꯐꯨꯔꯨꯞꯀꯤ ꯁꯛꯇꯝꯗ ꯐꯤꯖꯤꯀꯦꯜꯂꯤ ꯑꯩꯈꯣꯏꯁꯤꯡ ꯑꯁꯦ ꯃꯤꯇꯣꯞꯅ ꯂꯥꯛꯈꯤꯕ ꯌꯥꯕꯒꯤ, ꯀꯜꯆꯔꯦꯜꯂꯤ ꯑꯦꯁꯤꯃꯤꯂꯦꯠ ꯇꯧꯈꯤꯕ ꯌꯥꯕꯒꯤ ꯈꯨꯗꯣꯡꯊꯤꯕꯁꯤ ꯌꯥꯝ ꯆꯥꯎꯅ ꯂꯩ꯫ ꯃꯔꯨꯑꯣꯏꯅ ꯑꯩꯒꯤ ꯏꯆꯥ ꯐꯥꯎꯕꯗꯗꯤ ꯈꯔ ꯁꯛꯇꯝ ꯉꯥꯡꯅ ꯍꯤꯡꯕ ꯉꯝꯃꯝꯕ ꯌꯥꯏ, ꯑꯗꯨꯕꯨ ꯏꯁꯨꯒꯤ ꯃꯆꯥ ꯃꯁꯨꯁꯤꯡ ꯑꯗꯨꯒꯤ ꯃꯇꯝꯗꯗꯤ ꯃꯅꯤꯄꯨꯔꯁꯤ ꯀꯔꯝꯕ ꯂꯩꯄꯥꯛ ꯑꯣꯏꯒꯗꯒꯦ ꯍꯥꯏꯁꯦ ꯑꯩ ꯈꯟꯕꯗ ꯅꯤꯡꯇꯝꯕ ꯄꯣꯛꯏ꯫ ꯃꯔꯝꯗꯤ ꯍꯧꯖꯤꯛ ꯔꯦꯜ ꯒꯥꯔꯤ ꯂꯥꯛꯁꯤꯜꯂꯅꯤ, ꯖꯤꯔꯤꯕꯥꯝꯗꯒꯤ ꯔꯦꯜ ꯒꯥꯔꯤ ꯃꯥꯂꯣꯝꯒꯤ ꯁ꯭ꯇꯦꯁꯟ ꯌꯧꯕꯒꯤ ꯄꯔꯦꯡꯁꯤꯗꯩꯁꯤꯗ ꯂꯥꯛꯀꯗꯧꯔꯤꯁꯤ ꯀꯣꯂꯣꯅꯥꯏꯖꯦꯁꯟꯒꯤꯅꯤ꯫ ꯃꯁꯤꯗꯩꯁꯤꯗ ꯑꯩꯈꯣꯏ ꯃꯩꯇꯩ ꯃꯆꯥ, ꯆꯤꯡꯃꯤ ꯃꯆꯥ ꯀꯅꯥꯒꯨꯝꯕ ꯑꯝꯇ ꯊꯣꯛꯑꯒ ꯃꯗꯩꯗ ꯐꯠꯇ ꯍꯥꯎꯗꯤ ꯈꯣꯝꯗ ꯈꯣꯝꯗ ꯍꯤꯡꯕꯁꯦ ꯂꯩ, ꯊꯣꯛꯑꯦ꯫ ꯑꯗꯣ ꯑꯁꯣꯝꯗꯒꯤ ꯂꯥꯛꯀꯗꯧꯔꯤꯕ ꯃꯌꯥꯝꯁꯤꯗꯤ ꯏꯟꯗꯤꯌꯥꯒꯤ ꯔꯦꯜꯋꯦ ꯁ꯭ꯇꯦꯁꯟꯗ ꯂꯩꯔꯝꯕ ꯃꯌꯥꯝ, ꯆꯠꯅꯤ ꯐꯤ ꯃꯌꯥꯝ ꯍꯥꯏꯖꯤꯜꯂꯛꯇꯨꯅ ꯄ꯭ꯂꯥꯁꯇꯤꯛ ꯈꯜꯂꯒ ꯁ꯭ꯂꯝ ꯃꯌꯥꯝ ꯑꯃ ꯁꯟꯗꯣꯔꯛꯀꯅꯤ꯫ ꯑꯗꯣ ꯑꯣꯜ ꯑꯦꯂꯣꯡ ꯉꯁꯤꯁꯨ ꯖꯤꯔꯤꯕꯥꯝꯗꯒꯤ ꯇꯝꯄꯥꯛ ꯇꯥꯔꯛꯄ ꯐꯥꯎꯒꯤ ꯃꯔꯛꯇ ꯒ꯭ꯔꯦꯞ ꯂꯝꯕꯤ ꯁꯦꯝꯃꯤꯁꯤ ꯃꯔꯛꯁꯤꯗꯩꯁꯤꯗ ꯂꯝꯕꯤ ꯁꯦꯝꯕ ꯃꯌꯥꯝꯅ ꯑꯩꯈꯣꯏꯒꯤ ꯆꯤꯡꯃꯤ ꯅꯤꯉꯣꯜ ꯃꯌꯥꯝ ꯂꯧꯈ꯭ꯔꯦ, ꯑꯦꯁꯤꯃꯤꯂꯦꯁꯟ ꯇꯧꯔꯦ꯫ ꯃꯁꯤ ꯑꯦꯁ ꯑꯦ ꯃꯦꯇꯔ ꯑꯣꯐ ꯄꯣꯂꯤꯁꯤ ꯇꯧꯔꯤꯔꯥ, ꯅꯠꯇ꯭ꯔꯒꯅ ꯃꯐꯝ ꯃꯐꯝꯗ ꯂꯩꯕꯁꯤꯡꯗꯨꯒꯤ ꯂꯣꯀꯦꯂꯥꯏꯖ ꯑꯣꯏꯕ ꯐꯦꯅꯣꯃꯦꯅꯥ ꯍꯥꯏꯕꯗꯨꯗꯤ ꯌꯦꯡꯅꯤꯡꯉꯥꯏ ꯑꯣꯏ, ꯕꯠ it's happening ꯀꯣ꯫ ꯑꯗꯨꯅ ꯑꯩꯈꯣꯏꯗ ꯉꯁꯤ ꯅꯤꯡꯇꯝꯕ ꯂꯩꯄꯥꯛ ꯑꯃꯗ ꯄꯨꯜꯂꯦ ꯍꯥꯏꯗꯨꯅ ꯑꯩꯈꯣꯏ ꯅꯤꯡꯇꯝꯕꯒꯤ ꯁꯣꯔ ꯍꯣꯟꯕ ꯐꯪꯉꯕ꯭ꯔꯥ ꯍꯥꯏꯕꯗꯨ ꯑꯩꯗꯤ ꯃꯗꯨ ꯐꯪꯗ꯭ꯔꯦꯅ ꯍꯥꯏꯅꯤꯡꯉꯤ꯫ ꯃꯔꯝꯗꯤ ꯑꯩꯈꯣꯏ ꯋꯥꯈꯜꯗ ꯅꯦ ꯇꯥꯗꯕ ꯐꯤꯕꯝ ꯑꯃ ꯂꯩ ꯀꯣ꯫ ꯅꯣꯡꯃꯒꯤ ꯆꯔꯥ ꯑꯅꯤꯒꯤ ꯋꯥꯐꯝ ꯈꯛꯇ ꯅꯠꯇꯅ ꯑꯩꯈꯣꯏꯁꯦ ꯑꯩꯈꯣꯏ ꯐꯨꯔꯨꯞ ꯑꯃ ꯑꯣꯏꯅ ꯍꯤꯡꯕ ꯉꯝꯒꯗ꯭ꯔꯥ ꯍꯥꯏꯕꯁꯦ ꯃꯁꯤ ꯌꯥꯝ ꯆꯥꯎꯕ ꯋꯥꯍꯪ ꯑꯣꯏꯔꯤ꯫ ꯑꯗꯣ ꯃꯁꯤꯒꯤ ꯋꯥꯐꯝꯁꯤꯗꯤ ꯇꯨꯡꯗ ꯍꯧꯔꯛꯄ ꯃꯤꯔꯣꯜꯅ ꯂꯧꯔꯛꯄ ꯐꯤꯔꯦꯞꯇꯣ ꯑꯗꯨ ꯃꯈꯥ ꯄꯣꯟꯒꯅꯤ ꯈꯜꯂꯤ꯫